ꯃꯌꯥꯝ ꯃꯁꯤ ꯀꯪꯂꯩ ꯇꯨꯗꯦꯅ ꯃꯌꯥꯝꯒꯤꯗꯃꯛ ꯚꯤꯗꯤꯑꯣ ꯑꯃꯈꯛ ꯄꯨꯔꯒ ꯂꯥꯛꯆꯔꯤ꯫ ꯚꯤꯗꯤꯑꯣ ꯑꯁꯤ ꯍꯧꯖꯤꯛ ꯐꯦꯁꯕꯨꯛ ꯑꯃꯗꯤ ꯌꯨꯇ꯭ꯌꯨꯕꯇ ꯃꯌꯥꯝꯅ ꯌꯥꯝꯅ ꯚꯥꯏꯔꯦꯜ ꯆꯠꯂꯤꯕ ꯑꯩꯈꯣꯏꯒꯤ ꯄꯣꯁ ꯑꯃꯒꯤ ꯃꯇꯥꯡꯗ ꯑꯣꯅꯔꯦꯕꯜ MLA S. ꯔꯥꯖꯦꯟꯒꯤ ꯁꯦꯡꯗꯣꯛ ꯋꯥꯔꯣꯜꯅꯤ꯫ ꯃꯌꯥꯝ ꯄꯨꯟꯅ ꯚꯤꯗꯤꯑꯣ ꯑꯁꯤ ꯌꯦꯡꯃꯤꯟꯅꯁꯤ, ꯋꯥꯐꯝ ꯑꯁꯤ ꯃꯌꯥꯝ ꯄꯨꯟꯅ ꯇꯥꯃꯤꯟꯅꯁꯤ ꯍꯥꯏꯖꯔꯤ꯫ ꯉꯁꯤ ꯃꯅꯤꯄꯨꯔꯒꯤ ꯄ꯭ꯔꯖꯥ ꯃꯤꯌꯥꯝꯒꯤ ꯃꯐꯝꯗ ꯑꯩꯍꯥꯛꯅ ꯀꯔꯤꯒꯨꯝꯕ ꯈꯔ ꯁꯦꯡꯗꯣꯛꯆꯔꯤ, ꯃꯗꯨꯗꯤ ꯃꯅꯤꯄꯨꯔꯁꯤ ꯂꯥꯟꯅ ꯁꯟꯗꯣꯛꯑꯒ ꯃꯤꯑꯣꯏꯕꯕꯨ ꯃꯥꯒꯤ ꯄꯣꯂꯤꯇꯤꯀꯦꯜ ꯑꯦꯁꯥꯁꯤꯅꯦꯁꯟ ꯇꯧꯅꯅꯕ ꯑꯃꯁꯨꯡ ꯁꯦꯟꯗꯥꯟ ꯂꯝꯕꯤꯗ ꯆꯠꯊꯔꯛꯄ ꯑꯗꯨꯒꯨꯝꯕ ꯐꯦꯁꯕꯨꯛ ꯑꯦꯀꯥꯎꯟꯗ ꯂꯥꯟꯅ ꯁꯟꯗꯣꯛꯄ ꯑꯗꯨꯒꯨꯝꯕ ꯃꯤꯑꯣꯏ ꯀꯌꯥ ꯂꯩꯔꯤꯕꯁꯤꯗꯒꯤ ꯑꯩꯈꯣꯏ ꯃꯇꯝ ꯆꯥꯅ ꯆꯦꯛꯁꯤꯟꯅ ꯊꯦꯡꯅꯍꯧꯗ꯭ꯔꯒꯗꯤ ꯑꯩꯈꯣꯏ ꯃꯤꯄꯨꯝ ꯈꯨꯗꯤꯡꯃꯛꯀꯤ ꯑꯗꯨꯒꯨꯝꯕ ꯏꯖꯠ ꯁꯣꯛꯄ ꯌꯥꯕ ꯃꯌꯥꯝ ꯑꯃ ꯇꯧꯔꯦ꯫ ꯑꯩꯉꯣꯟꯗꯁꯨ ꯉꯔꯥꯡ ꯊꯣꯏꯊꯣꯏ ꯆꯅꯨ ꯀꯧꯕ ꯐꯦꯁꯕꯨꯛ ꯑꯦꯀꯥꯎꯟꯗꯒꯤ ꯑꯗꯨꯒꯨꯝꯕ ꯐꯦꯛ ꯃꯌꯥꯝ ꯑꯃ ꯁꯥꯖꯤꯜꯂꯒ ꯃꯃꯥꯏ ꯂꯣꯠꯄ ꯅꯨꯄꯤ ꯃꯆꯥ ꯑꯃ ꯃꯃꯥꯏ ꯈꯨꯝꯖꯤꯜꯂꯒ 2023ꯗ ꯗꯤꯜꯂꯤꯗ ꯂꯩꯕ ꯑꯁꯣꯀꯥ ꯍꯣꯇꯦꯜꯗ ꯑꯍꯤꯡ ꯑꯃ ꯂꯦꯛꯃꯤꯟꯅꯈꯤ ꯍꯥꯏꯗꯅ ꯃꯥꯅ ꯃꯅꯤꯄꯨꯔ ꯃꯤꯌꯥꯝꯒꯤ ꯃꯃꯥꯡꯗ ꯁꯟꯗꯣꯔꯛꯏꯕ ꯑꯁꯤꯒꯨꯝꯕ ꯐꯦꯛ ꯄ꯭ꯔꯣꯄꯦꯒꯦꯟꯗꯥ ꯑꯃ ꯁꯟꯗꯣꯔꯛꯏꯕꯁꯦ ꯃꯁꯤ ꯑꯩꯒꯤ ꯄꯣꯂꯤꯇꯤꯀꯦꯜ ꯀꯦꯔꯤꯌꯔꯗ ꯑꯩꯒꯤ ꯄꯣꯂꯤꯇꯤꯀꯦꯜ ꯑꯦꯁꯥꯁꯤꯅꯦꯁꯟ ꯇꯧꯅꯅꯕ ꯑꯃꯁꯨꯡ ꯑꯩꯍꯥꯛꯄꯨ ꯏꯖꯠ ꯃꯥꯡꯅꯅꯕ ꯁꯟꯗꯣꯛꯄꯅꯤ꯫ ꯊꯣꯏꯊꯣꯏ ꯆꯅꯨ ꯀꯗꯥꯏꯗꯒꯤꯅꯣ ꯀꯔꯤꯅꯣ ꯁꯨ ꯈꯪꯗꯕ, ꯑꯩꯒꯤ ꯂꯥꯏꯐꯇ ꯑꯃꯨꯛꯇꯐꯥꯎ ꯑꯁꯣꯀꯥ ꯍꯣꯇꯦꯜꯗ ꯑꯍꯤꯡ ꯑꯃꯐꯥꯎ ꯂꯦꯛꯇꯕ ꯑꯩꯉꯣꯟꯗ ꯑꯁꯣꯀꯥ ꯍꯣꯇꯦꯜꯗ ꯃꯍꯥꯛꯀ ꯑꯍꯤꯡ ꯑꯃ ꯌꯥꯔꯦꯛꯃꯤꯟꯅꯈꯤ ꯍꯥꯏꯗꯅ ꯃꯍꯥꯛꯀꯤ ꯐꯦꯁꯕꯨꯛ ꯑꯦꯀꯥꯎꯟꯗ ꯃꯤꯌꯥꯝꯗ ꯆꯥꯏꯊꯣꯔꯛꯏꯕ ꯄꯨꯝꯅꯃꯛ ꯑꯁꯦ ꯑꯔꯥꯟꯕ ꯋꯥꯐꯝꯅꯤ꯫ ꯑꯩꯅ ꯉꯁꯤꯁꯨ ꯄ꯭ꯔꯥꯎꯗꯂꯤ ꯑꯩꯍꯥꯛꯀꯤ ꯄꯣꯂꯤꯇꯤꯀꯦꯜ ꯀꯦꯔꯤꯌꯔꯗ ꯑꯩꯍꯥꯛ 1995ꯗ ꯚꯣꯠ ꯀꯥꯔꯛꯑꯒ ꯑꯩꯍꯥꯛ ꯏꯗꯨꯀꯦꯁꯟ ꯃꯟꯇ꯭ꯔꯤ ꯑꯣꯏꯔꯛꯏ, ꯃꯊꯪ ꯆꯤꯐ ꯃꯤꯅꯤꯁꯇꯔ ꯀꯌꯥꯒꯤ ꯃꯈꯥꯗ ꯃꯟꯇ꯭ꯔꯤ ꯑꯣꯏꯔꯛꯈꯤ꯫ ꯑꯗꯨꯕꯨ ꯉꯁꯤꯐꯥꯎꯗ ꯑꯩꯒꯤ ꯄꯣꯂꯤꯇꯤꯀꯦꯜ ꯀꯦꯔꯤꯌꯔꯗ ꯁꯤꯒꯨꯝꯕ ꯑꯩꯈꯣꯏ ꯃꯣꯔꯦꯜ ꯀꯦꯔꯦꯛꯇꯔ ꯁꯣꯛꯄ ꯑꯗꯨꯒꯨꯝꯕ ꯊꯕꯛ ꯑꯃ ꯐꯥꯎꯕ ꯉꯁꯤꯐꯥꯎꯗ ꯂꯩꯇ꯭ꯔꯤ, ꯂꯥꯏꯐꯇꯁꯨ ꯂꯩꯔꯣꯏꯅ ꯑꯩ ꯃꯅꯤꯄꯨꯔꯒꯤ ꯃꯤꯌꯥꯝꯗ ꯑꯩꯍꯥꯛꯅ ꯁꯦꯡꯗꯣꯛꯏ꯫ ꯑꯗꯨꯅ ꯊꯣꯏꯊꯣꯏ ꯆꯅꯨ ꯍꯥꯏꯔꯤꯕ ꯅꯨꯄꯤ ꯃꯆꯥ ꯑꯁꯤꯗ ꯀꯅꯥꯒꯨꯝꯕ ꯈꯔꯅ ꯑꯩꯒꯤ ꯏꯖꯠ ꯁꯣꯛꯄ ꯌꯥꯕ ꯑꯗꯨꯒꯨꯝꯕ ꯃꯉꯣꯟꯗ ꯀꯔꯤꯒꯨꯝꯕ ꯈꯔ ꯊ꯭ꯔꯦꯠ ꯇꯧꯔꯒ ꯅꯠꯇ꯭ꯔꯒ ꯀꯔꯤꯒꯨꯝꯕ ꯈꯔ ꯃꯉꯣꯟꯗ ꯕꯔꯒꯦꯟ ꯇꯧꯔꯒ ꯃꯃꯥꯏ ꯃꯃꯤꯠ ꯂꯣꯠꯁꯤꯜꯍꯜꯂꯒ ꯁꯤꯒꯨꯝꯕ ꯅꯨꯄꯤ ꯃꯆꯥ ꯑꯃꯕꯨꯁꯨ ꯂꯥꯟꯅ ꯂꯝꯖꯤꯡꯕꯤꯅꯕ ꯍꯣꯠꯅꯔꯤꯕ, ꯐꯦꯁꯕꯨꯛ ꯑꯦꯀꯥꯎꯟ ꯁꯤꯖꯤꯟꯅꯔꯒ ꯃꯤꯕꯨ ꯏꯖꯠ ꯃꯥꯡꯍꯟꯅꯕ ꯍꯣꯠꯅꯔꯤꯕ ꯅꯈꯣꯏꯁꯤꯡꯗꯨꯗ ꯑꯩꯅ ꯍꯥꯏꯅꯤꯡꯉꯤ ꯃꯗꯨꯗꯤ ꯑꯔꯥꯟꯕ ꯄ꯭ꯔꯣꯄꯦꯒꯦꯟꯗꯥ ꯇꯧꯔꯒ ꯃꯤꯕꯨ ꯏꯖꯠ ꯃꯥꯡꯍꯟꯕ ꯑꯣꯏꯔꯣꯏ꯫ ꯑꯗꯨꯅ ꯑꯁꯦꯡꯕꯗ ꯑꯣꯏꯔꯒꯗꯤ ꯀꯥꯟꯅꯕ ꯐꯪꯕ ꯌꯥꯏ, ꯑꯗꯨꯕꯨ ꯑꯔꯥꯟꯕꯗ ꯄ꯭ꯔꯣꯄꯦꯒꯦꯟꯗꯥ ꯇꯧꯕꯗꯨꯅꯗꯤ ꯀꯥꯟꯅꯕ ꯐꯪꯉꯣꯏ꯫ ꯑꯗꯨꯅ ꯅꯊꯧꯅꯥ ꯂꯩꯅ ꯅꯔꯤꯜ ꯂꯩꯅ ꯑꯩꯈꯣꯏ 2023ꯒꯤ ꯁꯤꯒꯨꯝꯕ ꯇꯥꯔꯤꯛꯁꯤꯗꯩꯗ ꯑꯁꯣꯀꯥ ꯍꯣꯇꯦꯜꯗ ꯑꯩꯈꯣꯏ ꯂꯩꯃꯤꯟꯅꯈꯤꯕꯅꯤ ꯍꯥꯏꯅ ꯅꯃꯥꯏ ꯂꯣꯠꯂꯒ ꯈꯨꯝꯃꯒ ꯍꯥꯏꯗꯧ ꯁꯔꯨꯛꯇꯤ ꯐꯣꯡꯅ ꯍꯥꯏꯔꯣ, ꯑꯗꯨꯒ ꯍꯣꯇꯦꯜ ꯁꯣꯀꯥꯗꯁꯨ ꯂꯣꯛꯕꯨꯛꯇ ꯃꯤꯒꯤ ꯃꯃꯤꯡ, ꯍꯣꯇꯦꯜꯗ ꯂꯩꯕ ꯃꯤꯒꯤ ꯃꯃꯤꯡ ꯂꯣꯏꯅꯃꯛ ꯌꯥꯎꯕꯅꯤ꯫ ꯑꯗꯨꯅ ꯁꯤꯒꯨꯝꯕ ꯄ꯭ꯔꯖꯥ ꯃꯤꯌꯥꯝꯗ ꯃꯤꯒꯤ ꯏꯖꯠ ꯁꯣꯛꯄ ꯋꯥꯐꯝ ꯇꯧꯔꯀꯥꯟꯗ ꯑꯩꯈꯣꯏ ꯄꯣꯂꯤꯇꯤꯀꯦꯜ ꯑꯦꯗꯚꯥꯟꯇꯦꯖ ꯂꯧꯔꯤꯕ ꯅꯈꯣꯏꯁꯤ ꯑꯃꯨꯛ ꯄꯪꯕ ꯃꯤ ꯂꯩꯇꯦ ꯍꯥꯏꯅ ꯑꯩꯗꯤ ꯍꯥꯏꯅꯤꯡꯉꯤ꯫ ꯑꯗꯨꯅ ꯃꯤꯒꯤ ꯇꯧꯊꯣꯔꯛꯄ ꯊꯕꯛ, ꯃꯍꯥꯛꯀꯤ ꯑꯗꯨꯒꯨꯝꯕ ꯗꯤꯕꯂꯞꯃꯦꯟ, ꯁꯣꯁꯤꯌꯦꯜ ꯄꯥꯕ꯭ꯂꯤꯛ ꯀꯣꯑꯣꯔꯗꯤꯅꯦꯁꯟꯗꯨꯅ ꯄ꯭ꯔꯖꯥꯒꯤ ꯃꯦꯟꯗꯦꯠ ꯐꯪꯒꯗꯕꯅꯤ, ꯍꯤꯔꯝ ꯈꯨꯗꯤꯡꯃꯛꯇ ꯄꯣꯂꯤꯇꯤꯛꯁ ꯍꯥꯏꯁꯦ ꯃꯥꯏ ꯄꯥꯛꯀꯗꯕꯅꯤ꯫ ꯁꯤꯒꯨꯝꯕ ꯄ꯭ꯔꯣꯄꯦꯒꯦꯟꯗꯥ ꯇꯧꯔꯒ ꯑꯔꯥꯟꯕ ꯄꯥꯎ ꯁꯟꯇꯣꯛꯑꯒ ꯈꯨꯗꯣꯡꯆꯥꯕ ꯂꯧꯅꯤ ꯈꯜꯂꯤꯕ ꯅꯈꯣꯏ ꯑꯃꯨꯛ ꯄꯪꯕ ꯖꯤꯕꯁꯤ ꯂꯩꯇꯦ ꯍꯥꯏꯅ ꯑꯩꯗꯤ ꯍꯥꯏꯅꯤꯡꯉꯤ꯫ ꯌꯥꯔꯦ, ꯁꯤꯅ ꯌꯥꯔꯦ꯫